ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯄꯥꯎ ꯈꯔ ꯃꯌꯥꯝꯗ ꯊꯝꯖꯔꯤ꯫ ꯆꯨꯔꯆꯥꯟꯄꯨꯔꯗ ꯂꯝ ꯑꯦꯀꯔ 12ꯗ ꯊꯥꯔꯝꯕ ꯄꯣꯄꯤ ꯄꯥꯝꯕꯤꯁꯤꯡ ꯌꯥꯟꯊꯠꯈ꯭ꯔꯦ꯫ ꯋꯥꯔ ꯑꯣꯟ ꯗ꯭ꯔꯒꯁ ꯀꯦꯝꯄꯦꯟꯒꯤ ꯃꯅꯨꯡ ꯆꯟꯅ ꯆꯨꯔꯆꯥꯟꯄꯨꯔ ꯗꯤꯁꯇ꯭ꯔꯤꯛꯀꯤ ꯁꯉꯥꯏꯀꯣꯠ ꯄꯨꯂꯤꯁ ꯁ꯭ꯇꯦꯁꯟꯒꯤ ꯃꯅꯨꯡ ꯆꯟꯕ ꯗꯤꯡꯄꯤ ꯔꯤꯖꯥꯔꯚ ꯐꯣꯔꯦꯁ ꯑꯦꯔꯤꯌꯥꯒꯤ ꯁꯥꯏꯗꯦꯟ ꯁꯤꯡꯄꯤꯀꯣꯠꯇ ꯂꯝ ꯑꯦꯀꯔ 12ꯗ ꯊꯥꯔꯝꯕ ꯄꯣꯄꯤ ꯄꯥꯝꯕꯤꯁꯤꯡ ꯆꯨꯔꯆꯥꯟꯄꯨꯔ ꯗꯤꯁꯇ꯭ꯔꯤꯛ ꯄꯨꯂꯤꯁ, DFO Churachandpur ꯑꯃꯁꯨꯡ ꯁꯦꯟꯇ꯭ꯔꯦꯜ ꯐꯣꯔꯁ ꯀꯝꯕꯥꯏꯟ ꯇꯤꯝꯅ ꯌꯥꯟꯊꯠꯇꯨꯅ ꯃꯥꯡꯍꯟꯈ꯭ꯔꯦ ꯍꯥꯏꯅ ꯄꯨꯂꯤꯁꯀꯤ ꯄꯥꯎꯅ ꯍꯥꯏꯔꯤ꯫ ꯑꯇꯣꯞꯄ ꯄꯥꯎ ꯑꯃꯅ, MLA ꯅꯥꯁꯤꯔꯅ JDUꯒꯤ ꯋꯥꯔꯀꯤꯡ ꯄ꯭ꯔꯁꯤꯗꯦꯟꯠ ꯁꯟꯖꯣꯏ ꯖ꯭ꯋꯥ ꯎꯅꯈ꯭ꯔꯦ꯫ BJP ꯁꯔꯀꯥꯔꯗ ꯃꯄꯨꯡ ꯐꯥꯅ ꯁꯧꯒꯠꯈꯤꯒꯅꯤ, ꯑꯕꯗꯨꯜ ꯅꯥꯁꯤꯔ꯫ ꯁ꯭ꯇꯦꯠ ꯑꯁꯤꯗ JDUꯒꯤ ꯑꯃꯠꯇ ꯉꯥꯏꯔꯕ MLA Abdul ꯅꯥꯁꯤꯔꯅ ꯉꯁꯤ JDUꯒꯤ ꯋꯥꯔꯀꯤꯡ ꯄ꯭ꯔꯁꯤꯗꯦꯟꯠ ꯁꯟꯖꯣꯏꯒ ꯎꯅꯈ꯭ꯔꯦ꯫ ꯂꯣꯏꯅꯅ ꯁ꯭ꯇꯦꯠ ꯑꯁꯤꯗ ꯂꯩꯔꯤꯕ BJPꯅ ꯂꯨꯆꯤꯡꯕ ꯁꯔꯀꯥꯔ ꯑꯁꯤꯗ ꯃꯄꯨꯡ ꯐꯥꯅ ꯁꯧꯒꯠꯀꯅꯤ ꯍꯥꯏꯅꯁꯨ ꯐꯣꯡꯗꯣꯛꯈ꯭ꯔꯦ꯫ ꯍꯧꯖꯤꯛ ꯂꯩꯔꯤꯕ BJPꯅ ꯂꯨꯆꯤꯡꯕ ꯁꯔꯀꯥꯔ ꯑꯁꯤꯗꯒꯤ JDU withdraw ꯇꯧꯔꯦ ꯍꯥꯏꯅ ꯒꯣꯚꯔꯅꯔꯗ ꯑꯏꯕ ꯆꯦꯔꯣꯜ ꯄꯤꯁꯤꯟꯈꯤꯕꯒꯤꯗꯃꯛ JDU Manipur state ꯌꯨꯅꯤꯠꯀꯤ ꯄ꯭ꯔꯁꯤꯗꯦꯟꯠ ꯈꯦꯇ꯭ꯔꯤ ꯕꯤꯔꯦꯟ ꯃꯐꯝ ꯂꯧꯊꯣꯛꯈ꯭ꯔꯕ ꯃꯇꯨꯡ ꯑꯣꯏꯔꯛꯂꯤꯕ ꯐꯤꯕꯝ ꯑꯁꯤꯒ ꯃꯔꯤ ꯂꯩꯅꯅ ꯉꯁꯤ JDUꯒꯤ MLA Abdul ꯅꯥꯁꯤꯔꯅ ꯄꯥꯔꯇꯤ ꯑꯁꯤꯒꯤ ꯅꯦꯁꯅꯦꯜ ꯋꯥꯔꯀꯤꯡ ꯄ꯭ꯔꯁꯤꯗꯦꯟꯠ ꯁꯟꯖꯣꯏ ꯖ꯭ꯋꯥꯒ ꯎꯅꯈꯤꯕꯅꯤ꯫ ꯄꯥꯔꯇꯤꯒꯤ ꯋꯥꯔꯀꯤꯡ ꯄ꯭ꯔꯁꯤꯗꯦꯟꯠ ꯎꯅꯔꯨꯔꯕ ꯃꯇꯨꯡ MLA ꯅꯥꯁꯤꯔꯅ ꯚꯤꯗꯤꯑꯣꯗ ꯊꯥꯗꯣꯔꯛꯈꯤꯕ ꯃꯍꯥꯛꯀꯤ ꯁ꯭ꯇꯦꯠꯃꯦꯟꯠ ꯑꯃꯗ ꯍꯥꯏꯔꯤꯕꯅ, ꯐꯣꯔꯃꯔ ꯄ꯭ꯔꯁꯤꯗꯦꯟꯠ ꯈꯦꯇ꯭ꯔꯤ ꯕꯤꯔꯦꯟꯅ JDUꯅ BJPꯗ ꯂꯨꯆꯤꯡꯕ ꯁꯔꯀꯥꯔ ꯑꯁꯤꯗꯒꯤ ꯋꯤꯗ꯭ꯔꯣ ꯇꯧꯔꯦ ꯍꯥꯏꯕ ꯋꯥꯐꯝ ꯑꯗꯨ ꯌꯥꯝꯅ ꯀꯟꯅ ꯌꯥꯅꯤꯡꯗꯕ ꯐꯣꯡꯗꯣꯛꯇꯨꯅ ꯃꯍꯥꯛꯀꯤ ꯃꯥꯏꯀꯩꯗꯒꯤꯗꯤ BJPꯅ ꯂꯨꯆꯤꯡꯕ NDA ꯁꯔꯀꯥꯔ ꯑꯁꯤꯗ ꯃꯈꯥ ꯇꯥꯅ ꯁꯄꯣꯔꯠ ꯇꯧꯈꯤꯒꯅꯤ꯫ JDUꯒꯤ ꯅꯦꯁꯅꯦꯜ ꯄ꯭ꯔꯁꯤꯗꯦꯟꯠ ꯑꯣꯏꯔꯤꯕ ꯕꯤꯍꯥꯔꯒꯤ ꯆꯤꯐ ꯃꯤꯅꯤꯁꯇꯔ ꯅꯤꯇꯤꯁ ꯀꯨꯃꯥꯔ ꯑꯁꯤ BJPꯅ ꯂꯤꯗ ꯇꯧꯕ NDAꯒꯤ ꯄꯥꯔꯠꯅꯔ ꯑꯣꯏꯅ ꯑꯗꯨꯃꯛ ꯂꯦꯡꯗꯅ ꯂꯩꯔꯤ꯫ ꯄꯥꯔꯇꯤꯒꯤ ꯂꯤꯗꯔꯁꯤꯞꯀꯤ ꯐꯤꯔꯦꯞ ꯑꯗꯨꯗ ꯃꯍꯥꯛꯁꯨ ꯃꯄꯨꯡ ꯐꯥꯅ ꯁꯧꯒꯠꯀꯅꯤ ꯍꯥꯏꯈꯤ꯫ ꯄꯟꯕ ꯌꯥꯕꯗꯤ, JDUꯒꯤ ꯅꯦꯁꯅꯦꯜ ꯁ꯭ꯄꯣꯛꯄꯔꯁꯟ ꯔꯥꯖꯤꯕ ꯔꯟꯖꯟ ꯄ꯭ꯔꯁꯥꯗꯅ ꯈꯦꯇ꯭ꯔꯤ ꯕꯤꯔꯦꯟꯅ ꯃꯅꯤꯄꯨꯔꯒꯤ BJPꯅ ꯂꯨꯆꯤꯡꯕ ꯒꯣꯚꯔꯟꯃꯦꯟꯠꯇꯒꯤ ꯋꯤꯗ꯭ꯔꯣ ꯇꯧꯔꯦ ꯍꯥꯏꯅ ꯐꯣꯡꯗꯣꯛꯈꯤꯕꯗꯨ ꯁꯦꯟꯇ꯭ꯔꯦꯜ ꯂꯤꯗꯔꯁꯤꯡꯒꯤ ꯑꯌꯥꯕ ꯌꯥꯎꯗꯅ ꯃꯍꯥꯛꯀꯤ ꯂꯅꯥꯏꯒꯤ ꯋꯥꯐꯝꯗ ꯇꯧꯈꯤꯕꯅꯤ꯫ ꯄꯥꯔꯇꯤ ꯑꯁꯤꯅ ꯃꯅꯤꯄꯨꯔꯒꯤ ꯍꯧꯖꯤꯛ ꯂꯩꯔꯤꯕ ꯁꯔꯀꯥꯔ ꯑꯁꯤꯗ ꯃꯄꯨꯡ ꯐꯥꯅ ꯁꯧꯒꯠꯂꯤ꯫ ꯈꯦꯇ꯭ꯔꯤ ꯕꯤꯔꯦꯟꯅ ꯄꯥꯔꯇꯤꯒꯤ ꯑꯌꯥꯕ ꯌꯥꯎꯗꯅ ꯏꯟꯗꯤꯁꯤꯄ꯭ꯂꯤꯟ ꯑꯣꯏꯕ ꯊꯕꯛ ꯇꯧꯔꯝꯕꯒꯤꯗꯃꯛꯇ ꯃꯍꯥꯛꯀꯤ ꯐꯝꯗꯒꯤ ꯂꯧꯊꯣꯛꯂꯦ ꯍꯥꯏꯅ ꯐꯣꯡꯗꯣꯛꯄ ꯂꯩꯈ꯭ꯔꯕꯅꯤ꯫ ꯑꯃꯔꯣꯝꯗꯅ, ꯃꯄꯨꯔꯣꯏꯕ ꯂꯩꯈꯤꯗ꯭ꯔꯕ ꯃꯇꯨꯡ ꯖꯤꯂꯨ ꯄꯥꯏꯇꯦ ꯃꯍꯥꯛꯀꯤ ꯍꯧꯔꯛꯐꯝ ꯔꯣꯡꯃꯩ ꯐꯨꯔꯨꯞꯇ ꯍꯟꯖꯤꯜꯂꯛꯇꯨꯅ ꯂꯩꯔꯕ ꯅꯥꯒꯥ ꯅꯤꯉꯣꯜꯅꯤ꯫ ꯂꯣꯡꯃꯥꯏ ꯚꯤꯂꯦꯖ ꯑꯣꯊꯣꯔꯤꯇꯤꯅ ꯊꯥꯗꯣꯔꯛꯄ ꯆꯦꯔꯣꯜ ꯑꯃꯗ ꯑꯁꯨꯝꯅ ꯄꯜꯂꯤ꯫ ꯍꯧꯈꯤꯕ ꯊꯥ ꯑꯁꯤꯒꯤ ꯇꯥꯡ 17ꯇ ꯀꯛꯆꯤꯡ ꯈꯨꯅꯧꯗ ꯃꯆꯜ ꯅꯨꯄꯤ ꯎꯅꯕ ꯆꯠꯈꯤꯕꯤ ꯖꯤꯂꯨ ꯄꯥꯏꯇꯦꯅ ꯀꯛꯆꯤꯡꯗ ꯂꯩꯕ ꯗꯨꯀꯥꯟ ꯑꯃꯗꯒꯤ ꯄꯣꯠ ꯂꯩꯕꯒꯤ ꯃꯃꯜ ꯖꯤꯄꯦꯗ ꯀꯥꯞꯄꯗ ꯖꯤꯂꯨ ꯄꯥꯏꯇꯦ ꯍꯥꯏꯅ ꯊꯦꯡꯅꯕꯗꯒꯤ ꯃꯐꯝ ꯑꯗꯨꯗ ꯂꯩꯕ ꯑꯔꯥꯝꯕꯥꯏ ꯇꯦꯡꯒꯣꯜꯒꯤ 59 ꯌꯨꯅꯤꯠꯅ ꯊꯦꯡꯅꯗꯨꯅ ꯍꯥꯏꯔꯤꯕ ꯅꯨꯄꯤ ꯑꯁꯤꯕꯨ ꯋꯥꯍꯪ ꯄꯥꯎꯍꯪ ꯆꯠꯊꯕꯗ ꯅꯥꯒꯥ ꯐꯨꯔꯨꯞꯀꯤ ꯃꯅꯨꯡꯗ ꯂꯩꯕ ꯔꯣꯡꯃꯩ ꯀꯕꯨꯏ ꯐꯨꯔꯨꯞꯀꯤ ꯅꯤꯉꯣꯜ ꯑꯃꯅꯤ ꯍꯥꯏꯕ ꯈꯪꯗꯨꯅ ꯖꯤꯂꯨ ꯄꯥꯏꯇꯦꯕꯨ ꯅꯣꯅꯦ ꯗꯤꯁꯇ꯭ꯔꯤꯛꯀꯤ ꯂꯣꯡꯃꯩ 3ꯗ ꯂꯩꯕ ꯃꯍꯥꯛꯀꯤ ꯏꯃꯨꯡ ꯃꯅꯨꯡꯒꯤ ꯃꯤꯑꯣꯏꯁꯤꯡꯗ ꯇꯦꯛꯇ ꯀꯥꯏꯗꯅ ꯁꯤꯟꯅꯕꯤꯔꯛꯈꯤ꯫ ꯆꯦꯔꯣꯜ ꯑꯁꯤꯅ ꯃꯈꯥ ꯇꯥꯅ ꯍꯥꯏ, ꯖꯤꯂꯨ ꯄꯥꯏꯇꯦ ꯍꯥꯏꯔꯤꯕ ꯃꯤꯑꯣꯏ ꯑꯁꯤ CRPFꯇ ꯊꯕꯛ ꯇꯧꯕ ꯇꯤ ꯖꯦꯝꯁ ꯄꯥꯏꯇꯦ ꯀꯧꯕ ꯃꯤꯑꯣꯏ ꯑꯃꯗ ꯌꯨꯝ ꯄꯥꯟꯈꯤ꯫ ꯑꯗꯨꯕꯨ ꯃꯍꯥꯛꯀꯤ ꯃꯄꯨꯔꯣꯏꯕꯗꯨ ꯍꯧꯈꯤꯕ ꯆꯍꯤ 13ꯔꯣꯝꯒꯤ ꯃꯃꯥꯡꯗ ꯂꯩꯈꯤꯗ꯭ꯔꯦ꯫ ꯃꯄꯨꯔꯣꯏꯕꯅ ꯂꯩꯈꯤꯗ꯭ꯔꯕ ꯃꯇꯨꯡ ꯖꯤꯂꯨ ꯄꯥꯏꯇꯦ ꯃꯍꯥꯛꯀꯤ ꯍꯧꯔꯛꯐꯝ ꯅꯣꯅꯦ ꯗꯤꯁꯇ꯭ꯔꯤꯛꯀꯤ ꯂꯣꯡꯃꯥꯏ ꯚꯤꯂꯦꯖꯇ ꯑꯃꯨꯛ ꯍꯜꯂꯛꯇꯨꯅ ꯖꯤꯂꯨ ꯒꯣꯜꯃꯩ ꯍꯥꯏꯅ ꯂꯩꯕꯥꯛ ꯑꯁꯤꯒꯤ ꯁꯤꯇꯤꯖꯦꯟ ꯑꯃ ꯑꯣꯏꯅ ꯁꯛꯇꯥꯛꯇꯨꯅ ꯉꯁꯤ ꯐꯥꯎꯕ ꯂꯩꯔꯛꯂꯤꯕ ꯅꯥꯒꯥ ꯐꯨꯔꯨꯞꯀꯤ ꯔꯣꯡꯃꯩ ꯀꯕꯨꯏꯒꯤ ꯇ꯭ꯔꯥꯏꯕꯀꯤ ꯅꯤꯉꯣꯜ ꯑꯃꯅꯤ꯫ ꯃꯔꯝ ꯑꯗꯨꯅ ꯊꯧꯗꯣꯛ ꯑꯁꯤꯒꯤ ꯃꯇꯥꯡꯗ ꯁꯣꯁꯤꯌꯦꯜ ꯃꯤꯗꯤꯌꯥꯗ ꯂꯥꯟꯅ ꯁꯟꯗꯣꯛꯇꯨꯅ ꯃꯤꯌꯥꯝꯗ ꯂꯥꯟꯅ ꯂꯝꯖꯤꯡꯕꯤꯗꯅꯕꯁꯨ ꯆꯦꯔꯣꯜ ꯑꯁꯤꯅ ꯑꯄꯤꯜ ꯇꯧꯔꯛꯂꯤ꯫ ꯉꯁꯤ ꯅꯨꯃꯤꯠ 6ꯅꯤ ꯃꯄꯨꯡ ꯐꯥꯔꯛꯂꯕ ꯂꯥꯏꯁ꯭ꯔꯝ ꯀꯃꯜ ꯕꯥꯕꯨꯅ ꯇꯣꯡꯗꯨꯅ ꯑꯥꯔꯃꯤ ꯀꯦꯝꯞ ꯃꯅꯨꯡꯗ ꯆꯪꯈꯤꯕ ꯃꯍꯥꯛꯀꯤ ꯒꯥꯔꯤ Honda Activa registration number MN01N7723 light pink ꯀꯂꯔꯒꯤ ꯀꯝꯄꯦꯟꯁꯦꯁꯟ ꯄꯤꯅꯕ ꯍꯥꯏ ꯀꯣꯔꯠ ꯑꯣꯐ ꯃꯅꯤꯄꯨꯔꯅ ꯗꯥꯏꯔꯦꯛꯁꯟ ꯄꯤꯈ꯭ꯔꯦ ꯍꯥꯏꯔꯤ꯫ ꯂꯥꯏꯁ꯭ꯔꯝ ꯀꯃꯜ ꯕꯥꯕꯨ ꯃꯐꯝ ꯈꯪꯈꯤꯗꯕ ꯅꯨꯃꯤꯠꯀꯤ ꯊꯪꯅꯕ ꯅꯨꯃꯤꯠ ꯅꯕꯦꯝꯕꯔꯒꯤ 26, ꯏꯪ 2024ꯗ ꯃꯍꯥꯛꯀꯤ ꯃꯅꯥꯎꯅꯨꯄꯥ ꯂꯥꯏꯁ꯭ꯔꯝ ꯕ꯭ꯔꯖꯕꯟꯁꯤꯅ ꯄꯤꯇꯤꯁꯅꯔ ꯑꯣꯏꯗꯨꯅ ꯐꯥꯏꯜ ꯇꯧꯔꯛꯈꯤꯕ writ petition criminal number 20 of 2024 ꯅ ꯍꯥꯏ ꯀꯣꯔꯠ ꯑꯣꯐ ꯃꯅꯤꯄꯨꯔꯅ ꯂꯧꯈꯠꯇꯨꯅ ꯃꯈꯥ ꯇꯥꯕ ꯋꯥꯌꯦꯜ ꯆꯠꯊꯈ꯭ꯔꯦ ꯍꯥꯏꯔꯤ꯫ ꯆꯤꯐ ꯖꯁꯇꯤꯁ ꯗꯤ ꯀ꯭ꯔꯤꯁꯅꯀꯨꯃꯥꯔ ꯑꯃꯁꯨꯡ ꯖꯁꯇꯤꯁ ꯑꯦ ꯒꯨꯅꯦꯁꯣꯔꯒꯤ ꯕꯦꯟꯆꯅ ꯃꯦꯇꯔ ꯑꯁꯤ ꯂꯧꯈꯠꯂꯛꯄꯗ ꯄꯤꯇꯤꯁꯅꯔꯒꯤ ꯃꯥꯏꯀꯩꯗ ꯁꯤꯅꯤꯌꯔ ꯀꯥꯎꯟꯁꯤꯜ ꯀꯦ ꯑꯦꯁ ꯇꯔꯨꯟ ꯀꯨꯃꯥꯔꯅ ꯂꯦꯞꯂꯒ ꯃꯍꯥꯛꯄꯨ ꯀꯥꯎꯟꯁꯤꯜ ꯗꯕ꯭ꯂꯤꯎ ꯖꯥꯃꯣꯟꯅ ꯑꯦꯁꯤꯁ ꯇꯧꯈꯤ꯫ ꯑꯗꯨꯒ ꯔꯦꯁꯄꯣꯟꯗꯦꯟꯠꯁꯤꯡꯒꯤ ꯃꯥꯏꯀꯩꯗꯅ ꯗꯤꯄꯨꯇꯤ ꯑꯦꯗꯚꯣꯀꯦꯠ ꯖꯦꯅꯔꯦꯜ ꯍꯩꯆ ꯗꯦꯕꯦꯟꯗ꯭ꯔꯅ ꯂꯦꯞꯂꯒ ꯃꯍꯥꯛꯀꯤ ꯖꯨꯅꯤꯌꯔ ꯒꯚꯔꯟꯃꯦꯟꯠ ꯑꯦꯗꯚꯣꯀꯦꯠ ꯍꯩꯆ ꯗꯤꯂꯤꯞ ꯀꯨꯃꯥꯔꯅ ꯃꯍꯥꯛꯄꯨ ꯑꯦꯁꯤꯁ ꯇꯧꯈꯤ꯫ ꯂꯣꯏꯅꯅ ꯄꯥꯔꯇꯤ ꯑꯅꯤꯃꯛꯀꯤ ꯀꯥꯎꯟꯁꯤꯜꯁꯤꯡ ꯑꯁꯤ ꯈꯛꯇ ꯅꯠꯇꯅ 2/8 ꯒꯣꯔꯈꯥ ꯔꯥꯏꯐꯜꯁꯀꯤ ꯀꯦꯞꯇꯦꯟ ꯑꯁꯤꯁ ꯌꯥꯗꯕꯁꯨ ꯉꯔꯥꯡ ꯀꯣꯔꯠ ꯑꯁꯤꯗ ꯑꯦꯄꯤꯌꯔ ꯇꯧꯈꯤ ꯍꯥꯏꯔꯤ꯫ ꯀꯣꯔꯠꯅ ꯀ꯭ꯔꯤꯃꯤꯅꯦꯜ ꯄꯤꯇꯤꯁꯟ ꯑꯁꯤꯒ ꯃꯔꯤ ꯂꯩꯅꯅ ꯁꯦꯝꯈꯤꯕ ꯏꯟꯀ꯭ꯋꯥꯔꯤ ꯀꯃꯤꯇꯤꯒꯤ ꯃꯥꯏꯀꯩꯗꯒꯤ ꯃꯁꯤꯕꯨ ꯂꯨꯆꯤꯡꯂꯤꯕ ꯀꯥꯡꯄꯣꯛꯄꯤ ꯗꯤꯁꯇ꯭ꯔꯤꯛꯀꯤ ꯗꯤꯁꯇ꯭ꯔꯤꯛ ꯃꯦꯖꯤꯁꯇ꯭ꯔꯦꯠꯅ ꯍꯥꯏ ꯀꯣꯔꯠ ꯑꯣꯐ ꯃꯅꯤꯄꯨꯔꯒꯤ ꯔꯦꯖꯤꯁꯇ꯭ꯔꯥꯔ ꯖꯦꯅꯔꯦꯜꯗ ꯁꯤꯜ ꯀꯣꯚꯔꯗ ꯄꯤꯈꯠꯂꯛꯈꯤꯕ ꯔꯤꯄꯣꯔꯠ ꯕꯦꯟꯆ ꯑꯁꯤꯗ ꯊꯝꯈꯤ꯫ ꯔꯤꯄꯣꯔꯠ ꯑꯗꯨꯅ ꯏꯟꯀ꯭ꯋꯥꯔꯤ ꯀꯃꯤꯇꯤꯅ ꯏꯟꯚꯦꯁꯇꯤꯒꯦꯁꯟ ꯆꯠꯊꯕꯒꯤ ꯄ꯭ꯔꯖꯦꯟꯠ ꯁ꯭ꯇꯦꯇꯁ ꯐꯣꯡꯗꯣꯔꯛꯈꯤ꯫ ꯑꯗꯨꯝ ꯑꯣꯏꯅꯃꯛ, ꯀꯣꯔꯠꯀꯤ ꯃꯥꯏꯀꯩꯗꯒꯤ ꯃꯔꯤ ꯂꯩꯅꯕ ꯑꯣꯊꯣꯔꯤꯇꯤꯅ ꯃꯐꯝ ꯈꯪꯗ꯭ꯔꯤꯕ ꯀꯃꯜ ꯕꯥꯕꯨꯒꯤ ꯊꯤꯕ ꯐꯪꯗ꯭ꯔꯤꯕ ꯒꯥꯔꯤ ꯑꯗꯨꯒꯤ ꯀꯝꯄꯦꯟꯁꯦꯁꯟ ꯑꯣꯊꯣꯔꯤꯇꯤꯅ ꯄꯤꯒꯗꯕꯅꯤ ꯍꯥꯏꯅ ꯈꯟꯈꯤ꯫ ꯃꯁꯤꯒ ꯃꯔꯤ ꯂꯩꯅꯅ ꯑꯣꯊꯣꯔꯤꯇꯤꯁꯤꯡꯅ ꯃꯍꯥꯛꯀꯤ ꯒꯥꯔꯤ ꯑꯗꯨꯒꯤ ꯃꯇꯥꯡꯗ ꯁ꯭ꯇꯦꯇꯁ ꯑꯃ ꯐꯥꯏꯜ ꯇꯧꯔꯛꯅꯕ ꯗꯥꯏꯔꯦꯛꯁꯟꯁꯨ ꯄꯤꯈꯤ ꯍꯥꯏꯔꯤ꯫ ꯂꯣꯏꯅꯅ ꯏꯟꯀ꯭ꯋꯥꯔꯤ ꯀꯃꯤꯇꯤꯅ ꯃꯈꯥ ꯇꯥꯅ ꯁꯤꯜ ꯀꯣꯚꯔꯗ ꯄꯤꯇꯤꯁꯟ ꯑꯁꯤꯒꯤ ꯃꯊꯪꯒꯤ ꯋꯥꯌꯦꯜ ꯆꯠꯊꯒꯗꯕ ꯐꯦꯕ꯭ꯔꯨꯋꯥꯔꯤ 10, ꯏꯪ 2025ꯒꯤ ꯃꯃꯥꯡꯗ ꯍꯥꯏ ꯀꯣꯔꯠ ꯑꯣꯐ ꯃꯅꯤꯄꯨꯔꯒꯤ ꯔꯦꯖꯤꯁꯇ꯭ꯔꯥꯔ ꯖꯦꯅꯔꯦꯜꯗ ꯔꯤꯄꯣꯔꯠ ꯄꯤꯈꯠꯂꯛꯅꯕꯁꯨ ꯗꯥꯏꯔꯦꯛꯁꯟꯁꯨ ꯄꯤꯈ꯭ꯔꯦ ꯍꯥꯏꯔꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯆꯤꯐ ꯃꯤꯅꯤꯁꯇꯔꯅ ꯄꯥꯡꯒꯩꯒꯤ ꯃꯤꯌꯥꯝꯒ ꯍꯛꯊꯦꯡꯅꯅ ꯎꯅꯈ꯭ꯔꯦ꯫ ꯐꯤꯁꯥꯀꯣꯜ 15 ꯌꯦꯟꯊꯣꯛꯅꯕ ꯈꯟꯈ꯭ꯔꯦ꯫ ꯆꯤꯐ ꯃꯤꯅꯤꯁꯇꯔ ꯑꯦꯟ ꯕꯤꯔꯦꯟꯅ ꯉꯁꯤ ꯄꯥꯡꯒꯩꯒꯤ ꯃꯤꯌꯥꯝꯒ ꯍꯛꯊꯦꯡꯅꯅ ꯎꯅꯗꯨꯅ ꯃꯈꯣꯏꯅ ꯊꯦꯡꯅꯔꯤꯕ ꯑꯋꯥꯠ ꯑꯄꯥꯁꯤꯡꯒꯤ ꯃꯇꯥꯡꯗ ꯏꯟꯇꯔꯦꯛꯁꯟ ꯄꯥꯡꯊꯣꯛꯈ꯭ꯔꯦ꯫ ꯂꯣꯏꯅꯅ ꯃꯐꯝ ꯑꯗꯨꯒꯤ ꯅꯨꯄꯤꯁꯤꯡꯒꯤ ꯑꯣꯏꯅ ꯁꯦꯟꯊꯣꯛ ꯂꯝꯕꯤ ꯂꯩꯅꯕ ꯑꯍꯥꯟꯕꯒꯤ ꯑꯣꯏꯅ ꯀ꯭ꯂꯕꯀꯤ ꯈꯨꯠꯊꯥꯡꯗ ꯐꯤꯁꯥꯀꯣꯜ 15 ꯌꯦꯟꯊꯣꯛꯅꯕ ꯈꯟꯈ꯭ꯔꯦ꯫ ꯃꯤꯌꯥꯝꯒꯤ ꯅꯨꯃꯤꯠ ꯄꯥꯡꯊꯣꯛꯇꯨꯅ ꯃꯐꯝ ꯑꯗꯨꯒꯤ ꯃꯤꯌꯥꯝꯗ ꯁꯔꯀꯥꯔꯅ ꯄꯤꯔꯤꯕ ꯇꯣꯉꯥꯟ ꯇꯣꯉꯥꯟꯕ ꯁ꯭ꯀꯤꯝꯁꯤꯡꯒꯤ ꯈꯨꯗꯣꯡꯆꯥꯕꯁꯤꯡ ꯍꯛꯊꯦꯡꯅꯅ ꯐꯪꯍꯟꯅꯕ ꯃꯔꯤ ꯂꯩꯅꯕ ꯑꯣꯐꯤꯁꯤꯌꯦꯜꯁꯤꯡꯗ ꯈꯪꯍꯟꯈ꯭ꯔꯦ ꯍꯥꯏꯔꯤ꯫ ꯆꯤꯐ ꯃꯤꯅꯤꯁꯇꯔꯒꯤ ꯈꯣꯡꯆꯠ ꯑꯗꯨꯗ ꯃꯤꯌꯥꯝꯅ ꯊꯥꯡꯒꯠꯂꯛꯈꯤꯕ ꯈꯨꯗꯣꯡꯆꯥꯗꯕꯁꯤꯡꯒꯤ ꯋꯥꯀꯠ ꯇꯥꯔꯗꯨꯅ ꯈꯨꯗꯛ ꯈꯨꯗꯛꯇ ꯃꯔꯤ ꯂꯩꯅꯕ ꯑꯣꯐꯤꯁꯤꯌꯦꯜꯁꯤꯡꯗ ꯄꯥꯎ ꯐꯥꯎꯅꯗꯨꯅ ꯊꯕꯛꯇ ꯑꯣꯟꯊꯣꯛꯅꯕ ꯈꯟꯈꯤ꯫ ꯆꯍꯤ ꯌꯥꯝꯂꯕꯤ ꯑꯣꯇꯣ ꯔꯤꯛꯁꯣ ꯊꯧꯕꯤ ꯅꯨꯄꯤ ꯑꯃ ꯄꯨꯂꯤꯁꯅ ꯆꯩꯅ ꯀꯟꯕꯗ ꯃꯍꯥꯛꯀꯤ ꯑꯣꯇꯣ ꯔꯤꯛꯁꯣꯒꯤ ꯍꯨꯗ ꯀꯣꯚꯔ ꯑꯃꯁꯨꯡ ꯁꯤꯠ ꯁꯦꯒꯥꯏꯔꯤꯕꯁꯤꯡ ꯑꯗꯨ ꯑꯅꯧꯕ ꯑꯃ ꯇꯨꯅꯕ ꯏꯝꯐꯥꯜ ꯏꯁꯀꯤ SPꯗ ꯈꯟꯈꯤ꯫ ꯆꯍꯤ 40 ꯍꯦꯜꯂꯕ ꯅꯨꯄꯤꯁꯤꯡ ꯏꯃꯥ ꯅꯣꯡꯊꯥꯂꯩꯃ ꯁ꯭ꯀꯤꯝꯒꯤ ꯀꯥꯟꯅꯕ ꯐꯪꯍꯟꯅꯕ, ꯑꯣꯄꯟ ꯖꯤꯝ ꯍꯥꯡꯅꯕ, ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯈꯨꯠꯊꯥꯡꯗ ꯄꯤꯔꯤꯕ ꯈꯨꯗꯣꯡꯆꯥꯕꯁꯤꯡ ꯐꯪꯍꯟꯅꯕ ꯃꯔꯤ ꯂꯩꯅꯕꯁꯤꯡꯗ ꯈꯟꯈꯤ꯫ ꯂꯣꯏꯅꯅ ꯃꯤꯌꯥꯝꯅ ꯊꯦꯡꯅꯔꯤꯕ ꯈꯨꯗꯣꯡꯆꯥꯗꯕꯁꯤꯡ ꯑꯗꯨ ꯀꯣꯛꯍꯟꯅꯕ ꯑꯃꯗꯤ ꯁꯔꯀꯥꯔꯅ ꯄꯤꯔꯤꯕ ꯇꯣꯉꯥꯟ ꯇꯣꯉꯥꯟꯕ ꯁ꯭ꯀꯤꯝꯒꯤ ꯈꯨꯗꯣꯡꯆꯥꯕ ꯐꯪꯍꯟꯅꯕ ꯃꯐꯝ ꯑꯗꯨꯗ ꯃꯤꯌꯥꯝꯒꯤ ꯅꯨꯃꯤꯠ ꯄꯥꯡꯊꯣꯛꯅꯕꯁꯨ ꯃꯔꯤ ꯂꯩꯅꯕ ꯑꯣꯐꯤꯁꯤꯌꯦꯜꯁꯤꯡꯗ ꯈꯟꯈꯤ꯫ ꯂꯣꯏꯅꯅ ꯒꯣ ꯇꯨ ꯚꯤꯂꯦꯖꯁꯨ ꯃꯐꯝ ꯑꯗꯨꯗ ꯄꯥꯡꯊꯣꯛꯅꯅꯕꯁꯨ ꯈꯟꯈ꯭ꯔꯦ꯫ ꯈꯣꯡꯆꯠ ꯑꯗꯨꯒꯤ ꯃꯅꯨꯡ ꯆꯟꯅ ꯆꯤꯐ ꯃꯤꯅꯤꯁꯇꯔꯅ ꯄꯥꯡꯒꯩ ꯌꯥꯡꯗꯣꯡ ꯂꯥꯏꯔꯝ ꯃꯔꯤꯜꯗ ꯍꯧꯖꯤꯛ ꯅꯧꯅ ꯇꯧꯔꯤꯕ ꯖꯒꯥꯁꯤꯡ ꯍꯛꯊꯦꯡꯅꯅ ꯆꯠꯇꯨꯅ ꯌꯦꯡꯁꯤꯟꯈ꯭ꯔꯦ꯫ ꯍꯥꯏꯔꯤꯕ ꯋꯥꯇꯔ ꯕꯣꯗꯤ ꯑꯁꯤ ꯅꯤꯡꯊꯤꯅ ꯃꯦꯟꯇꯦꯟ ꯇꯧꯗꯨꯅ ꯊꯝꯕꯅ ꯃꯍꯧꯁꯥꯒꯤ ꯐꯤꯕꯝ ꯉꯥꯛ ꯁꯦꯟꯗꯨꯅ ꯊꯝꯕ ꯑꯃꯁꯨꯡ ꯃꯤꯌꯥꯝꯒꯤ ꯄꯨꯟꯁꯤ ꯃꯍꯤꯡꯗ ꯑꯆꯧꯕ ꯃꯇꯦꯡ ꯑꯣꯏꯒꯗꯧꯔꯤꯕꯅꯤ ꯍꯥꯏꯔꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯗꯅ ꯍꯦꯚꯤ ꯚꯤꯍꯤꯀꯜꯁꯤꯡ ꯂꯥꯟꯕ ꯊꯤꯡꯈ꯭ꯔꯦ꯫ ꯍꯌꯦꯡ ꯇꯥꯡ 24ꯒꯤ ꯑꯌꯨꯛꯇꯒꯤ ꯇꯣꯞ ꯈꯣꯡꯅꯥꯡꯈꯣꯡ ꯕ꯭ꯔꯤꯖꯇ ꯃꯇꯝ ꯈꯔꯅꯤꯒꯤ ꯑꯣꯏꯅ ꯍꯦꯚꯤ ꯚꯤꯍꯤꯀꯜꯁꯤꯡ ꯂꯥꯟꯕ ꯊꯤꯡꯈ꯭ꯔꯦ꯫ ꯑꯗꯨꯃꯥꯏꯅꯃꯛ ꯂꯥꯏꯠ ꯃꯣꯇꯣꯔ ꯚꯤꯍꯤꯀꯜꯁꯤꯡꯗꯤ ꯍꯥꯟꯅꯒꯨꯝ ꯃꯈꯥ ꯇꯥꯅ ꯆꯠꯊꯣꯛ ꯆꯠꯁꯤꯟ ꯇꯧꯕ ꯌꯥꯒꯅꯤ꯫ ꯑꯊꯤꯡꯕꯁꯤ ꯃꯈꯥ ꯇꯥꯕ ꯑꯣꯔꯗꯔ ꯑꯃ ꯊꯣꯛꯇ꯭ꯔꯤ ꯐꯥꯎꯕ ꯆꯠꯅꯒꯅꯤ ꯍꯥꯏꯔꯤꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯑꯃꯔꯣꯝꯗꯅ ꯁꯔꯀꯥꯔꯅ ꯏꯗꯨꯀꯦꯁꯟꯒꯤ ꯐꯤꯕꯝ ꯐꯒꯠꯅꯕ ꯍꯣꯠꯅꯔꯤ, ꯏꯗꯨꯀꯦꯁꯟ ꯃꯤꯅꯤꯁꯇꯔ꯫ ꯏꯗꯨꯀꯦꯁꯟ ꯍꯥꯏꯕꯁꯤ ꯁꯣꯁꯥꯏꯇꯤ ꯑꯁꯤ ꯌꯥꯎꯅ ꯀꯅꯥꯒꯨꯝꯕ ꯃꯤꯑꯣꯏ ꯑꯃꯕꯨ ꯍꯦꯟꯅ ꯃꯇꯤꯛ ꯆꯥꯕ ꯃꯤꯑꯣꯏ ꯑꯃ ꯑꯣꯏꯅꯕ ꯑꯃꯁꯨꯡ ꯂꯝꯗꯝ ꯑꯁꯤꯒꯤ ꯒ꯭ꯔꯣꯊ ꯑꯃꯁꯨꯡ ꯗꯤꯕꯂꯞꯃꯦꯟꯠꯀ ꯇꯠꯅ ꯊꯥꯅ ꯌꯥꯗ꯭ꯔꯕ ꯌꯥꯝꯅ ꯃꯔꯨꯑꯣꯏꯕ ꯑꯃꯅꯤ ꯍꯥꯏꯅ ꯏꯗꯨꯀꯦꯁꯟ ꯃꯤꯅꯤꯁꯇꯔ Th Basanta ꯀꯨꯃꯥꯔꯅ ꯍꯌꯦꯡ ꯃꯥꯂꯦꯝ ꯁꯤꯟꯕ ꯊꯨꯡꯅ ꯄꯥꯡꯊꯣꯛꯀꯗꯧꯔꯤꯕ ꯏꯟꯇꯔꯅꯦꯁꯅꯦꯜ ꯗꯦ ꯑꯣꯐ ꯏꯗꯨꯀꯦꯁꯟꯒꯤ ꯄꯥꯂꯟ ꯊꯧꯔꯝꯒ ꯃꯔꯤ ꯂꯩꯅꯅ ꯄꯤꯔꯛꯄ ꯌꯥꯏꯐ ꯄꯥꯎꯖꯦꯜ ꯑꯃꯗ ꯍꯥꯏꯔꯤ꯫ ꯃꯤꯅꯤꯁꯇꯔ ꯑꯁꯤꯅ ꯊꯧꯔꯝ ꯑꯁꯤꯒ ꯃꯔꯤ ꯂꯩꯅꯅ ꯃꯤꯌꯥꯝꯗ ꯄꯤꯔꯛꯄ ꯄꯥꯎꯖꯦꯜ ꯑꯃꯗ ꯍꯥꯏꯔꯤꯕꯅ, ꯑꯩꯈꯣꯏꯅ ꯄꯥꯂꯟ ꯊꯧꯔꯝ ꯑꯁꯤ ꯄꯥꯡꯊꯣꯛꯄ ꯂꯣꯏꯅꯅ ꯁ꯭ꯇꯦꯠ ꯑꯁꯤꯒꯤ ꯑꯉꯥꯡ ꯈꯨꯗꯤꯡꯃꯛꯇ ꯑꯐꯕ ꯏꯗꯨꯀꯦꯁꯟ ꯄꯤꯅꯕꯒꯤ ꯀꯃꯤꯠꯃꯦꯟꯠ ꯑꯗꯨ ꯍꯦꯟꯅ ꯆꯦꯠꯁꯤꯟꯍꯟꯅꯕ ꯋꯥꯔꯦꯞ ꯂꯧꯔꯁꯤꯁꯨ ꯍꯥꯏꯔꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯔꯤ꯫ ꯑꯍꯥꯟꯕꯗ ꯄꯥꯟꯗꯝ ꯄꯥꯎꯆꯦꯗꯒꯤ ꯂꯧꯈꯠꯆꯔꯒ, ꯁꯣꯁꯤꯌꯦꯜ ꯃꯤꯗꯤꯌꯥꯗ ꯐꯨꯔꯨꯞ ꯃꯁꯦꯜ ꯏꯔꯥꯡ ꯊꯣꯛꯅꯕ ꯑꯃꯗꯤ ꯐꯖꯗꯕ ꯋꯥꯍꯩ ꯋꯥꯇꯥ ꯁꯤꯖꯤꯟꯅꯗꯨꯅ ꯊꯥꯒꯠꯂꯛꯄꯁꯤꯡ ꯑꯦꯛꯁꯟ ꯂꯧꯔꯒꯅꯤ, ꯆꯤꯐ ꯃꯤꯅꯤꯁꯇꯔ꯫ ꯁꯣꯁꯤꯌꯦꯜ ꯃꯤꯗꯤꯌꯥꯕꯨ ꯀꯝꯃꯨꯅꯦꯂꯥꯏꯖꯦꯁꯟꯒꯤ ꯈꯨꯠꯂꯥꯏ ꯑꯣꯏꯅ ꯁꯤꯖꯤꯟꯅꯔꯛꯄ ꯂꯥꯏꯕꯛ ꯊꯤꯕꯅꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈꯤꯕꯒ ꯂꯣꯏꯅꯅ ꯇꯝꯄꯥꯛꯇ ꯂꯩꯃꯤꯟꯅꯔꯤꯕ ꯐꯨꯔꯨꯞ ꯈꯔꯒꯤ ꯃꯔꯛꯇꯒꯤ ꯏꯔꯥꯡ ꯁꯥꯒꯠꯅꯕ ꯍꯣꯠꯅꯔꯤꯕ ꯑꯃꯗꯤ ꯏꯃꯨꯡ ꯃꯅꯨꯡ ꯄꯨꯟꯅ ꯇꯥꯃꯤꯟꯅꯕ ꯌꯥꯗꯕ ꯋꯥꯍꯩ ꯋꯥꯇꯥ ꯁꯤꯖꯤꯟꯅꯗꯨꯅ ꯁꯣꯁꯤꯌꯦꯜ ꯃꯤꯗꯤꯌꯥꯗ ꯊꯥꯒꯠꯂꯛꯄꯁꯤꯡꯒꯤ ꯃꯊꯛꯇ ꯑꯀꯟꯕ ꯊꯕꯛ ꯂꯧꯈꯠꯅꯕ ꯃꯅꯤꯄꯨꯔ ꯄꯨꯂꯤꯁꯇ ꯈꯪꯍꯟꯈ꯭ꯔꯦ ꯍꯥꯏꯔꯤ꯫ CM ꯁꯦꯀ꯭ꯔꯦꯇꯔꯤꯌꯦꯠꯇ ꯉꯁꯤ ꯄꯥꯡꯊꯣꯛꯈꯤꯕ ꯄ꯭ꯔꯦꯁ ꯀꯟꯐꯔꯦꯟꯁꯇ ꯆꯤꯐ ꯃꯤꯅꯤꯁꯇꯔꯅ ꯃꯊꯛꯀꯤ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ, ꯀꯦꯔꯦꯛꯇꯔ ꯑꯦꯁꯥꯁꯤꯅꯦꯁꯟ ꯇꯧꯕꯒꯤ ꯃꯑꯣꯡꯗ ꯑꯃꯗꯤ ꯃꯤꯑꯣꯏ ꯑꯃꯒꯤ ꯄꯨꯟꯁꯤꯕꯨ ꯃꯥꯡꯍꯟꯕ ꯌꯥꯕ ꯃꯑꯣꯡꯗ ꯁꯣꯁꯤꯌꯦꯜ ꯃꯤꯗꯤꯌꯥꯗ ꯊꯥꯒꯠꯂꯤꯕ ꯑꯁꯤꯅ ꯀꯔꯤꯒꯨꯝꯕ ꯃꯤꯑꯣꯏ ꯑꯗꯨꯅ ꯄꯥꯝꯗꯕ ꯊꯧꯗꯣꯛ ꯊꯣꯛꯈꯤꯕ ꯇꯥꯔꯕꯗꯤ ꯃꯗꯨꯒꯤ ꯇꯦꯛꯆꯥꯛ ꯁꯣꯁꯤꯌꯦꯜ ꯃꯤꯗꯤꯌꯥꯗ ꯊꯥꯒꯠꯂꯤꯕ ꯃꯤꯁꯛ ꯑꯗꯨꯅ ꯄꯨꯒꯗꯕꯅꯤ꯫ ꯂꯝꯗꯝ ꯑꯁꯤꯒꯤ ꯄꯥꯎꯃꯤꯁꯤꯡꯒ ꯍꯥꯟꯅꯗꯒꯤ ꯍꯧꯅ ꯂꯝꯗꯝ ꯑꯁꯤꯗ ꯏꯪ ꯇꯞꯄ ꯍꯟꯖꯤꯜꯂꯛꯅꯕ ꯍꯣꯠꯅꯕꯗ ꯑꯆꯧꯕ ꯊꯧꯗꯥꯡ ꯂꯧꯔꯤꯕ ꯑꯃꯗꯤ ꯂꯩꯉꯥꯛꯇ ꯀꯣꯑꯣꯄꯔꯦꯁꯟ ꯄꯤꯔꯤꯕꯁꯤ ꯃꯈꯥ ꯇꯥꯅ ꯑꯗꯨꯃꯛ ꯍꯣꯠꯅꯕꯤꯌꯨ ꯍꯥꯏꯅꯁꯨ ꯆꯤꯐ ꯃꯤꯅꯤꯁꯇꯔꯅ ꯑꯄꯤꯜ ꯇꯧꯈꯤ꯫ ꯍꯟꯗꯛ ꯃꯔꯛ ꯇꯝꯄꯥꯛꯇ ꯂꯩꯔꯤꯕ ꯐꯨꯔꯨꯞ ꯈꯔꯒꯤ ꯃꯔꯛꯇ ꯏꯔꯥꯡ ꯊꯣꯛꯍꯟꯕ ꯌꯥꯕ ꯌꯥꯎꯕ ꯀꯌꯥ ꯇꯣꯉꯥꯟ ꯇꯣꯉꯥꯟꯕ ꯁꯣꯁꯤꯌꯦꯜ ꯃꯤꯗꯤꯌꯥ ꯄ꯭ꯂꯦꯠꯐꯣꯔꯝꯁꯤꯡꯅ ꯊꯥꯒꯠꯄ ꯊꯦꯡꯅꯔꯦ꯫ ꯃꯁꯤꯒꯤ ꯃꯊꯛꯇ ꯏꯃꯨꯡ ꯃꯅꯨꯡ ꯄꯨꯟꯅ ꯇꯥꯃꯤꯟꯅꯕ ꯌꯥꯗꯕ ꯋꯥꯍꯩ ꯋꯥꯇꯥ ꯀꯌꯥ ꯑꯃꯁꯨ ꯊꯥꯒꯠꯄ ꯊꯦꯡꯅꯔꯦ꯫ ꯃꯔꯝ ꯑꯗꯨꯅ ꯃꯅꯤꯄꯨꯔ ꯄꯨꯂꯤꯁꯇ ꯐꯦꯁꯕꯨꯛ, ꯏꯟꯁꯇꯥꯒ꯭ꯔꯥꯝ, ꯇ꯭ꯋꯤꯇꯔꯅꯆꯤꯡꯕꯗ ꯑꯔꯥꯟꯕ ꯄꯥꯎ ꯀꯌꯥ ꯁꯟꯗꯣꯛꯄꯁꯤꯡ ꯑꯃꯗꯤ ꯄꯦꯖ ꯍꯣꯜꯗꯔꯁꯤꯡꯒꯤ ꯑꯣꯏꯕ ꯋꯥꯔꯅꯤꯡ ꯑꯃꯒ ꯂꯣꯏꯅꯅ ꯑꯦꯋꯥꯔꯅꯦꯁ ꯄꯥꯡꯊꯣꯛꯅꯕ ꯈꯟꯈ꯭ꯔꯦ꯫ ꯏꯔꯥꯡ ꯊꯣꯛꯄ ꯌꯥꯕ ꯃꯤꯒꯤ ꯄꯨꯟꯁꯤꯕꯨ ꯀꯩꯁꯨ ꯂꯩꯇꯅ ꯈꯟꯗꯨꯅ ꯁꯣꯁꯤꯌꯦꯜ ꯃꯤꯗꯤꯌꯥꯗ ꯊꯥꯒꯠꯂꯤꯕꯁꯤꯡꯕꯨ ꯐꯒꯠꯅꯕ ꯈꯟꯈ꯭ꯔꯦ ꯍꯥꯏꯈꯤ꯫ ꯃꯍꯥꯛ ꯃꯈꯥ ꯇꯥꯔꯗꯨꯅ ꯍꯥꯏ, ꯂꯝꯗꯝ ꯑꯁꯤꯗ ꯇꯣꯉꯥꯟ ꯇꯣꯉꯥꯟꯕ ꯂꯨꯞ ꯀꯌꯥ ꯂꯤꯡꯈꯠꯇꯨꯅ ꯃꯤꯕꯨ ꯍꯦꯛꯇ ꯐꯥꯕ, ꯄꯨꯕ, ꯅꯣꯡꯃꯩ ꯀꯥꯞꯁꯤꯟꯕꯅꯆꯤꯡꯕ ꯇꯧꯔꯤꯕꯁꯤ ꯀꯅꯥꯅ ꯑꯌꯥꯕ ꯄꯤꯕꯒꯤꯅꯣ? ꯃꯤꯑꯣꯏ ꯑꯃꯒꯤ ꯄꯨꯟꯁꯤꯗ ꯈꯨꯠ ꯊꯤꯡꯖꯤꯟꯗꯨꯅ ꯇꯥꯕ ꯅꯨꯡꯉꯥꯏꯇꯕ ꯋꯥꯍꯩ ꯋꯥꯇꯥ ꯀꯌꯥ ꯁꯤꯖꯤꯟꯅꯗꯨꯅ ꯁꯣꯁꯤꯌꯦꯜ ꯃꯤꯗꯤꯌꯥꯗ ꯊꯥꯒꯠꯂꯤꯕꯁꯤꯁꯨ ꯀꯅꯥꯅ ꯑꯌꯥꯕ ꯄꯤꯕꯒꯦ? ꯁꯣꯁꯤꯌꯦꯜ ꯃꯤꯗꯤꯌꯥ ꯄꯥꯏꯔꯤꯕꯁꯤꯡꯅ ꯑꯐꯕ ꯊꯕꯛꯇ ꯃꯤꯌꯥꯝꯗ ꯈꯪꯍꯟꯅꯅꯕ ꯍꯣꯠꯅꯕꯤꯌꯨ ꯑꯃꯗꯤ ꯇꯨꯡꯒꯤ ꯃꯤꯔꯣꯜꯗ ꯋꯥꯈꯜ ꯂꯧꯁꯤꯡ ꯑꯣꯏꯍꯟꯅꯕ ꯍꯣꯠꯅꯁꯤ꯫ ꯃꯤꯑꯣꯏ ꯑꯃꯒꯤ ꯄꯨꯟꯁꯤꯗ ꯈꯨꯠ ꯊꯤꯡꯖꯤꯟꯗꯨꯅ ꯋꯥꯔꯛ ꯋꯥꯇꯦꯝꯕꯒꯤ ꯃꯤꯡꯗ ꯋꯥꯍꯩ ꯋꯥꯇꯥ ꯐꯖꯗꯕ ꯀꯌꯥ ꯁꯤꯖꯤꯟꯅꯗꯨꯅ ꯃꯤꯒꯤ ꯏꯖꯠꯄꯨ ꯀꯩꯁꯨ ꯂꯩꯇꯕ ꯃꯑꯣꯡꯗ ꯉꯥꯡ ꯁꯛꯇꯨꯅ ꯁꯣꯁꯤꯌꯦꯜ ꯃꯤꯗꯤꯌꯥꯗ ꯊꯥꯒꯠꯂꯤꯕꯁꯤꯗ ꯃꯤꯑꯣꯏ ꯑꯗꯨꯅ ꯄꯥꯝꯗꯕ ꯊꯧꯗꯣꯛ ꯊꯣꯛꯈꯤꯕ ꯇꯥꯔꯕꯗꯤ ꯃꯗꯨꯒꯤ ꯇꯦꯛꯆꯥꯛ ꯊꯥꯒꯠꯂꯤꯕ ꯑꯗꯨꯅ ꯄꯨꯒꯗꯕꯅꯤ ꯍꯥꯏꯈꯤ꯫ ꯂꯝꯗꯝ ꯑꯁꯤꯗ ꯊꯣꯛꯂꯤꯕ ꯏꯔꯥꯡ ꯑꯁꯤꯒꯤ ꯈꯟꯗꯨꯅ ꯈꯥꯡꯗꯨꯅ ꯂꯥꯛꯄꯅꯤ, ꯑꯗꯨꯕꯨ ꯊꯣꯛꯂꯤꯕꯁꯤꯡ ꯑꯁꯤ ꯍꯦꯟꯃꯟꯈ꯭ꯔꯦ꯫ ꯍꯥꯟꯅꯗꯒꯤ ꯑꯁꯤꯒꯨꯝꯕ ꯑꯔꯥꯟꯕ ꯊꯕꯛ ꯇꯧꯕ ꯀꯌꯥꯁꯨ ꯐꯒꯠꯇꯨꯅ ꯂꯥꯛꯂꯤ꯫ ꯑꯔꯥꯟꯕ ꯃꯑꯣꯡꯗ ꯁꯣꯁꯤꯌꯦꯜ ꯃꯤꯗꯤꯌꯥ ꯁꯤꯖꯤꯟꯅꯕꯁꯤꯡ ꯑꯃꯗꯤ ꯂꯨꯞ ꯈꯔꯅ ꯇꯧꯅꯤꯡꯕꯗ ꯇꯧꯗꯨꯅ ꯃꯤ ꯐꯥꯕ ꯄꯨꯟꯕ ꯆꯠꯊꯔꯤꯕꯁꯤ ꯑꯃꯃꯝꯇ ꯑꯣꯏꯅ ꯊꯤꯗꯣꯛꯇꯨꯅ ꯐꯒꯠꯂꯒꯅꯤ꯫ ꯃꯁꯤꯒꯤ ꯃꯊꯛꯇ ꯏꯟꯇꯔꯅꯦꯁꯅꯦꯜ ꯑꯣꯏꯕ ꯃꯅꯤꯄꯨꯔ ꯑꯁꯤ ꯇꯣꯈꯥꯏ ꯇꯥꯔꯕꯗꯧꯅ ꯉꯥꯡ ꯁꯛꯂꯤꯕ ꯑꯃꯗꯤ ꯏꯗꯨꯅ ꯁꯣꯁꯤꯌꯦꯜ ꯃꯤꯗꯤꯌꯥꯗ ꯊꯥꯒꯠꯄꯁꯤꯁꯨ ꯇꯧꯕꯤꯒꯅꯨ꯫ ꯊꯣꯛꯂꯤꯕ ꯏꯔꯥꯡ ꯑꯁꯤꯒꯤ ꯈꯨꯗꯣꯡꯆꯥꯕ ꯂꯧꯗꯨꯅ MLA ꯃꯤꯅꯤꯁꯇꯔꯁꯤꯡꯒꯤ ꯌꯨꯝ ꯃꯩ ꯊꯥꯗꯨꯅ ꯃꯥꯡ ꯇꯥꯛꯍꯟꯈꯤꯕ ꯑꯃꯗꯤ ꯄꯣꯠꯆꯩ ꯀꯌꯥ ꯂꯨꯠ ꯇꯧꯈꯤꯕꯗꯨꯗ ꯆꯦꯟꯅꯕ ꯃꯤꯑꯣꯏ ꯀꯌꯥ ꯐꯒꯠꯂꯤ꯫ ꯂꯩꯉꯥꯛ ꯑꯁꯤꯅ ꯑꯃꯗꯤ ꯗꯤꯄꯥꯔꯠꯃꯦꯟꯠꯁꯤꯡꯅ ꯑꯁꯣꯏꯕ ꯑꯔꯥꯟꯕ ꯇꯧꯕ ꯊꯦꯡꯅꯔꯕꯗꯤ ꯈꯪꯍꯟꯕꯤꯔꯛꯎ꯫ ꯂꯩꯉꯥꯛꯅ ꯇꯧꯐꯝ ꯊꯣꯛꯄ ꯈꯨꯗꯤꯡꯃꯛ ꯇꯧꯖꯒꯅꯤ꯫ ꯄꯥꯎꯃꯤꯁꯤꯡꯅꯁꯨ ꯑꯁꯣꯏꯕ ꯑꯔꯥꯟꯕ ꯁꯦꯝꯗꯣꯛꯄꯗ ꯑꯉꯝꯕ ꯃꯇꯦꯡ ꯄꯥꯡꯕꯤꯌꯨ ꯍꯥꯏꯅꯁꯨ ꯑꯄꯤꯜ ꯇꯧꯈꯤ꯫ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯈꯥ ꯇꯥꯔꯗꯨꯅ ꯍꯥꯏ, ꯂꯣꯀꯦꯜ ꯕꯣꯗꯤꯒꯤ ꯃꯤꯈꯜ ꯄꯥꯡꯊꯣꯛꯇꯅ ꯂꯩꯔꯤꯕꯁꯤ ꯂꯝꯗꯝ ꯑꯁꯤꯗ ꯏꯪ ꯇꯞꯄ ꯇꯪꯗꯨ ꯂꯩꯇꯥꯕ ꯍꯟꯖꯤꯜꯂꯛꯂꯕꯗꯤ ꯑꯊꯨꯕ ꯃꯇꯝꯗ ꯁꯣꯏꯗꯅ ꯄꯥꯡꯊꯣꯛꯅꯕ ꯍꯣꯠꯅꯔꯤ꯫ ꯂꯣꯀꯦꯜ ꯕꯣꯗꯤꯒꯤ ꯑꯣꯏꯅ ꯀꯃꯤꯇꯤ ꯁꯦꯝꯗꯨꯅ ꯄꯟꯆꯥꯌꯠ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯃꯊꯧ ꯑꯗꯨꯃꯛ ꯅꯤꯡꯊꯤꯅ ꯇꯧꯔꯤ꯫ ꯂꯣꯏꯅꯅ ꯂꯥꯛꯂꯤꯕ ꯐꯦꯕ꯭ꯔꯨꯋꯥꯔꯤ 16ꯇꯒꯤ ꯗꯤꯜꯂꯤ ꯏꯝꯐꯥꯜ ꯄꯥꯏꯒꯗꯕ ꯏꯟꯗꯤꯒꯣꯒꯤ ꯐ꯭ꯂꯥꯏꯠ ꯑꯅꯧꯕꯁꯨ ꯍꯦꯟꯒꯠꯂꯛꯄ ꯌꯥꯅ ꯂꯩꯔꯦ ꯑꯃꯗꯤ ꯍꯦꯂꯤꯀꯣꯞꯇꯔ ꯁꯔꯚꯤꯁꯁꯨ ꯍꯦꯟꯒꯠꯅꯕ ꯍꯣꯠꯅꯔꯤ ꯍꯥꯏꯅꯁꯨ ꯐꯣꯡꯗꯣꯛꯈꯤ꯫ ꯑꯃꯔꯣꯝꯗꯅ, ꯂꯣꯛꯇꯥꯛ ꯄꯥꯠꯇ LDAꯒꯤ ꯑꯌꯥꯕ ꯌꯥꯎꯗꯅ ꯊꯕꯛ ꯑꯃꯠꯇ ꯇꯧꯗꯅꯕ ꯂꯩꯉꯥꯛꯅ ꯈꯪꯍꯟꯈ꯭ꯔꯦ꯫ ꯂꯣꯛꯇꯥꯛ ꯄꯥꯠ ꯑꯃꯗꯤ ꯃꯁꯤꯒꯤ ꯃꯁꯥ ꯃꯔꯦꯡ ꯑꯣꯏꯔꯤꯕ ꯋꯦꯠꯂꯦꯟꯁꯤꯡꯗ ꯒꯣꯚꯔꯟꯃꯦꯟꯠꯀꯤ ꯑꯀꯛꯅꯕ ꯗꯤꯄꯥꯔꯠꯃꯦꯟꯠꯁꯤꯡ, ꯑꯦꯖꯦꯟꯁꯤꯁꯤꯡ, ꯀꯣꯑꯣꯄꯔꯦꯇꯤꯚ ꯁꯣꯁꯥꯏꯇꯤꯁꯤꯡ ꯑꯃꯗꯤ NGOꯁꯤꯡꯅ ꯂꯣꯛꯇꯥꯛ ꯗꯤꯕꯂꯞꯃꯦꯟ ꯑꯣꯊꯣꯔꯤꯇꯤ, LDAꯒꯤ ꯑꯌꯥꯕ ꯌꯥꯎꯗꯅ ꯂꯣꯛꯇꯥꯛ ꯄꯥꯠ ꯑꯃꯗꯤ ꯃꯁꯤꯒꯤ ꯃꯁꯥ ꯃꯔꯦꯡ ꯑꯣꯏꯔꯤꯕ ꯋꯦꯠꯂꯦꯟꯁꯤꯡꯗ ꯃꯈꯜ ꯑꯃꯗꯤ ꯄ꯭ꯔꯣꯒ꯭ꯔꯥꯝ ꯑꯃꯗꯤ ꯑꯦꯛꯇꯤꯚꯤꯇꯤꯁꯤꯡ ꯇꯧꯗꯅꯕ ꯆꯤꯐ ꯁꯦꯀ꯭ꯔꯦꯇꯔꯤ ꯄ꯭ꯔꯁꯥꯟꯠ ꯀꯨꯃꯥꯔ ꯁꯤꯡꯍꯅ ꯊꯥ ꯑꯁꯤꯒꯤ 21ꯗ ꯆꯦꯔꯣꯜ ꯑꯃ ꯊꯣꯛꯇꯨꯅ ꯈꯪꯍꯟꯈ꯭ꯔꯦ꯫ ꯆꯤꯐ ꯃꯤꯅꯤꯁꯇꯔꯅ ꯆꯦꯌꯔ ꯂꯧꯗꯨꯅ ꯊꯥ ꯑꯁꯤꯒꯤ 14ꯗ ꯖꯣꯏꯟꯠ ꯃꯤꯇꯤꯡ ꯑꯃ ꯄꯥꯡꯊꯣꯛꯈ꯭ꯔꯕ ꯃꯇꯨꯡ ꯂꯩꯉꯥꯛꯀꯤ ꯃꯥꯏꯀꯩꯗꯒꯤ ꯑꯣꯔꯗꯔ ꯑꯁꯤ ꯊꯣꯛꯈꯤꯕꯅꯤ꯫ ꯆꯤꯐ ꯁꯦꯀ꯭ꯔꯦꯇꯔꯤꯅ ꯊꯣꯛꯈꯤꯕ ꯆꯦꯔꯣꯜ ꯑꯗꯨꯅ ꯀꯔꯤꯒꯨꯝꯕ LDAꯒꯤ ꯑꯌꯥꯕ ꯌꯥꯎꯗꯅ ꯂꯣꯛꯇꯥꯛ ꯄꯥꯠ ꯑꯃꯗꯤ ꯃꯁꯤꯒꯤ ꯃꯁꯥ ꯃꯔꯦꯡ ꯑꯣꯏꯔꯤꯕ ꯋꯦꯠꯂꯦꯟꯁꯤꯡꯗ ꯊꯕꯛ ꯊꯧꯔꯝ ꯄꯥꯏꯈꯠꯂꯝꯕ ꯊꯦꯡꯅꯔꯕꯗꯤ ꯃꯔꯤ ꯂꯩꯅꯕ administrative secretary, head of department ꯅꯠꯇ꯭ꯔꯒꯅ ꯔꯦꯁꯄꯣꯟꯁꯤꯕꯜ ꯐꯪꯁꯅꯔꯁꯤꯡꯒꯤ ꯃꯊꯛꯇ ꯆꯞ ꯆꯥꯕ ꯑꯦꯛꯁꯟ ꯂꯧꯒꯅꯤ ꯍꯥꯏꯔꯤ꯫ ꯆꯤꯐ ꯁꯦꯀ꯭ꯔꯦꯇꯔꯤꯅ ꯊꯥꯗꯣꯔꯛꯄ ꯆꯦꯔꯣꯜ ꯑꯃꯗ ꯂꯣꯛꯇꯥꯛ ꯄꯥꯠꯀꯤ ꯃꯍꯧꯁꯥꯒꯤ ꯐꯤꯕꯝ ꯃꯥꯡꯁꯤꯜꯂꯛꯄꯒ ꯂꯣꯏꯅꯅ ꯑꯀꯣꯏꯕꯒꯤ ꯏꯀꯣꯁꯤꯁꯇꯦꯝ ꯀꯥꯏꯊꯔꯛꯂꯤꯕꯁꯤ ꯀꯟꯅꯅꯕꯒꯤ ꯃꯇꯥꯡꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯆꯦꯌꯔ ꯂꯧꯗꯨꯅ ꯊꯥ ꯑꯁꯤꯒꯤ 14ꯗ ꯃꯤꯐꯝ ꯑꯃ ꯄꯥꯡꯊꯣꯛꯈꯤ꯫ ꯃꯤꯐꯝ ꯑꯗꯨꯗ PWD minister ꯒꯣꯕꯤꯟꯗꯥꯁ ꯀꯣꯟꯊꯧꯖꯝ, PHED minister L Susindro, education minister Th Basantakumar, MLAꯁꯤꯡ K Robindro, Th Shanti, L Nalini, LDAꯒꯤ chairman M Ashwinikumar, chief secretary Prashant Kumar Singh ꯑꯃꯗꯤ ꯑꯇꯩ ꯁꯤꯅꯤꯌꯔ ꯑꯣꯐꯤꯁꯤꯌꯦꯜꯁꯤꯡ ꯁꯔꯨꯛ ꯌꯥꯈꯤ꯫ ꯃꯤꯐꯝ ꯑꯗꯨꯅ ꯀꯨꯞꯅ ꯈꯟꯅꯔꯕ ꯃꯇꯨꯡ ꯃꯅꯤꯄꯨꯔꯒꯤ ꯄꯨꯋꯥꯔꯤꯒ ꯁꯥꯒꯣꯟꯅꯔꯤꯕ ꯄꯥꯠ ꯑꯁꯤ ꯀꯟꯅꯅꯕ ꯊꯧꯔꯥꯡ ꯑꯃ ꯑꯣꯏꯅ ꯂꯣꯛꯇꯥꯛ ꯄꯥꯠ ꯑꯃꯗꯤ ꯃꯁꯤꯒꯤ ꯃꯁꯥ ꯃꯔꯦꯡ ꯑꯣꯏꯔꯤꯕ ꯋꯦꯠꯂꯦꯟꯁꯤꯡꯗ ꯀꯔꯤꯒꯨꯝꯕ ꯊꯕꯛ ꯑꯃ ꯄꯥꯏꯈꯠꯇ꯭ꯔꯤꯉꯩ ꯃꯥꯡꯖꯧꯅꯅ LDAꯗꯒꯤ ꯑꯌꯥꯕ ꯂꯧꯒꯗꯕꯅꯤ꯫ ꯀꯔꯤꯒꯨꯝꯕ LDAꯒꯤ ꯑꯌꯥꯕ ꯌꯥꯎꯗꯅ ꯊꯕꯛ ꯊꯧꯔꯝꯁꯤꯡ ꯄꯥꯏꯈꯠꯂꯝꯕ ꯊꯦꯡꯅꯔꯕꯗꯤ ꯃꯔꯤ ꯂꯩꯅꯕ ꯑꯣꯐꯤꯁꯤꯌꯦꯜꯁꯤꯡ ꯑꯃꯗꯤ ꯁ꯭ꯇꯦꯛꯍꯣꯜꯗꯔꯁꯤꯡꯒꯤ ꯃꯊꯛꯇ ꯑꯦꯛꯁꯟ ꯂꯧꯈꯠꯅꯕ ꯐꯤꯔꯦꯞ ꯂꯧꯈꯤ꯫ ꯃꯁꯤꯒꯤ ꯃꯊꯛꯇ ꯂꯣꯛꯇꯥꯛ ꯄꯥꯠ ꯀꯟꯅꯅꯕ ꯄꯨꯟꯅ ꯊꯕꯛ ꯇꯧꯃꯤꯟꯅꯕ ꯍꯥꯏꯕ ꯂꯩꯉꯥꯛꯀꯤ ꯀꯃꯤꯠꯃꯦꯟ ꯑꯗꯨ ꯑꯃꯨꯛ ꯍꯟꯅ ꯆꯦꯠꯁꯤꯟꯈꯤ ꯑꯃꯗꯤ ꯂꯣꯛꯇꯥꯛ ꯄꯥꯠꯀꯤ ꯏꯀꯣꯂꯣꯖꯤꯀꯦꯜ ꯕꯦꯂꯦꯟꯁ ꯇꯧꯅꯕ ꯍꯣꯠꯅꯕꯗ ꯁꯁꯇꯦꯅꯦꯕꯜ ꯄ꯭ꯔꯦꯛꯇꯤꯁꯁꯤꯡ ꯇꯧꯕꯗ ꯃꯤꯌꯥꯝ ꯑꯃꯗꯤ ꯁ꯭ꯇꯦꯛꯍꯣꯜꯗꯔꯁꯤꯡꯕꯨ ꯄꯨꯛꯅꯤꯡ ꯊꯧꯒꯠꯈꯤ꯫ ꯃꯤꯐꯝ ꯑꯗꯨꯗ ꯆꯤꯐ ꯃꯤꯅꯤꯁꯇꯔꯅ ꯄꯥꯠ ꯑꯁꯤꯒꯤ ꯑꯀꯣꯏꯕꯗ ꯂꯝ ꯈꯣꯞꯆꯤꯜꯂꯛꯄ ꯊꯤꯡꯅꯕ, ꯄꯣꯂꯨꯁꯟ ꯍꯟꯊꯍꯟꯕ ꯑꯃꯗꯤ ꯄꯥꯠ ꯑꯁꯤꯒꯤ ꯏꯟꯚꯥꯏꯔꯟꯃꯦꯟꯠꯇ ꯁꯤꯡꯅꯔꯛꯄꯁꯤꯡ ꯆꯞ ꯆꯥꯅ ꯊꯦꯡꯅꯅꯕ ꯋꯥꯐꯝꯁꯤꯡ ꯃꯔꯤ ꯂꯩꯅꯕꯁꯤꯡꯗ ꯈꯟꯈꯤ꯫ ꯂꯣꯏꯅꯅ ꯄꯥꯠ ꯑꯁꯤꯒꯤ ꯑꯀꯣꯏꯕꯗ ꯈꯨꯟꯗꯥꯔꯤꯕ ꯃꯤꯌꯥꯝꯅ ꯄꯥꯠ ꯑꯁꯤꯗ ꯃꯤꯔꯝꯗꯒꯤ ꯆꯥꯛꯇꯥꯔꯕ ꯌꯥꯎꯅ ꯆꯥꯛꯇꯥꯔꯤꯕ ꯎꯆꯦꯛꯁꯤꯡ ꯉꯥꯛ ꯁꯦꯟꯗꯨꯅ ꯊꯝꯅꯕ ꯑꯃꯗꯤ ꯎꯆꯦꯛꯁꯤꯡ ꯐꯥꯕ ꯍꯥꯠꯄꯒꯤ ꯊꯕꯛ ꯑꯃꯠꯇ ꯇꯧꯗꯅꯕꯁꯨ ꯑꯄꯤꯜ ꯇꯧꯈꯤ꯫ ꯃꯤꯐꯝ ꯑꯗꯨꯗ ꯂꯣꯛꯇꯥꯛ ꯄꯥꯠꯀꯤ ꯕꯥꯎꯟꯗꯔꯤ ꯈꯪꯗꯣꯛꯄꯒꯤ ꯊꯕꯛ ꯑꯊꯨꯕ ꯃꯇꯝꯗ ꯂꯣꯏꯁꯤꯟꯅꯅꯕ ꯍꯣꯠꯅꯕ ꯑꯃꯗꯤ ꯍꯥꯏꯔꯤꯕ ꯊꯕꯛ ꯑꯁꯤ LDA, revenue department ꯑꯃꯗꯤ ꯃꯔꯤ ꯂꯩꯅꯕ DCꯁꯤꯡꯒ ꯄꯨꯟꯅ ꯈꯨꯠꯁꯝꯅꯔꯒ ꯇꯧꯅꯕꯁꯨ ꯆꯤꯐ ꯃꯤꯅꯤꯁꯇꯔꯅ ꯈꯪꯍꯟꯈꯤ ꯍꯥꯏꯔꯤ꯫ ꯑꯃꯔꯣꯝꯗꯅ ꯃꯤꯌꯥꯝꯅ ꯂꯝꯕꯤ ꯊꯤꯡꯖꯤꯟꯈ꯭ꯔꯦ꯫ ꯅ꯭ꯌꯨ ꯆꯦꯛꯀꯣꯟ ꯇ꯭ꯔꯥꯐꯤꯛ ꯄꯣꯏꯟꯠꯇꯒꯤ ꯅꯣꯡꯃꯩꯕꯨꯡ ꯇꯥꯔꯤꯕ ꯂꯝꯕꯤ ꯑꯁꯤꯗ ꯂꯩꯔꯤꯕ ꯄꯣꯠꯍꯣꯜꯁꯤꯡ ꯑꯁꯤ ꯁꯦꯝꯕꯤꯅꯕ ꯆꯍꯤ 2 ꯍꯦꯟꯅ ꯃꯔꯤ ꯂꯩꯅꯕ ꯃꯤꯅꯤꯁꯇꯔ ꯑꯃꯗꯤ ꯂꯩꯉꯥꯛꯇ ꯍꯥꯏꯖꯔꯛꯂꯕꯁꯨ ꯉꯁꯤ ꯐꯥꯎꯕ ꯇꯥꯕꯤꯗ꯭ꯔꯦ꯫ ꯃꯔꯝ ꯑꯗꯨꯅ ꯂꯝꯕꯤ ꯑꯁꯤ ꯃꯇꯝ ꯀꯛꯇꯅ ꯊꯤꯡꯖꯤꯜꯂꯤ ꯍꯥꯏꯅ ꯅ꯭ꯌꯨ ꯆꯦꯛꯀꯣꯟ ꯌꯨꯊ ꯀ꯭ꯂꯕꯀꯤ ꯚꯥꯏꯁ ꯄ꯭ꯔꯁꯤꯗꯦꯟꯠ ꯊꯧꯅꯥꯎꯖꯝ ꯗꯤꯖꯦꯅ ꯐꯣꯡꯗꯣꯔꯛꯂꯤ꯫ ꯉꯁꯤ ꯅ꯭ꯌꯨ ꯆꯦꯛꯀꯣꯟꯒꯤ ꯁꯦꯝꯕꯤꯗꯅ ꯂꯩꯔꯤꯕ ꯂꯝꯕꯤ ꯑꯗꯨꯕꯨ ꯊꯤꯡꯖꯤꯟꯕꯒꯤ ꯈꯣꯡꯖꯪ ꯆꯪꯁꯤꯜꯂꯤꯕ ꯃꯐꯝꯗ ꯄꯥꯎꯃꯤꯁꯤꯡꯅ ꯎꯅꯕꯗ ꯋꯥꯐꯝꯁꯤꯡ ꯑꯁꯤ ꯐꯣꯡꯗꯣꯛꯂꯗꯨꯅ ꯃꯍꯥꯛꯅ ꯍꯥꯏ꯫ ꯃꯍꯥꯛꯅ ꯃꯈꯥ ꯇꯥꯅ ꯍꯥꯏ, ꯐꯤꯕꯝ ꯐꯠꯇ꯭ꯔꯕ ꯂꯝꯕꯤ ꯑꯁꯤꯒꯤ ꯅꯥꯀꯜꯗ ꯂꯩꯔꯤꯕ ꯏꯁꯤꯡꯒꯤ ꯄꯥꯏꯞ ꯑꯁꯤꯁꯨ ꯀꯥꯏꯕꯗꯒꯤ ꯂꯦꯞꯇꯅ ꯏꯁꯤꯡ ꯌꯨꯔꯛꯄꯅ ꯃꯇꯝ ꯆꯨꯞꯄꯗ ꯏꯁꯤꯡ ꯊꯨꯝꯖꯤꯟꯗꯨꯅ ꯂꯩꯔꯦ ꯍꯥꯏꯅ ꯀꯣꯝꯂꯥꯈꯣꯡ ꯂꯣꯝꯗ ꯏꯁꯤꯡ ꯆꯦꯟꯊꯣꯔꯛꯂꯝꯕ ꯑꯗꯨꯁꯨ ꯂꯩꯉꯥꯛꯀꯤ ꯀ꯭ꯋꯥꯔꯇꯔ ꯁꯥꯒꯠꯂꯛꯂꯤꯕꯁꯤꯅ ꯏꯁꯤꯡ ꯆꯦꯜꯂꯝꯕ ꯈꯣꯡꯁꯨ ꯊꯤꯡꯖꯤꯟꯈ꯭ꯔꯦ꯫ ꯂꯝꯕꯤ ꯑꯁꯤꯗ ꯅꯣꯡꯃꯗ ꯑꯦꯛꯁꯤꯗꯦꯟꯠ 10 ꯍꯦꯟꯅ ꯊꯣꯛꯂꯛꯄ ꯌꯥꯎꯔꯦ꯫ ꯒꯥꯔꯤ ꯑꯆꯧꯕꯁꯨ ꯂꯝꯕꯤ ꯑꯁꯤꯗ ꯊꯧꯔꯨꯔꯕꯗꯤ ꯇꯦꯛꯄ ꯍꯥꯏꯕ ꯍꯦꯟꯖꯤꯜꯂꯛꯄꯗꯒꯤ ꯅ꯭ꯌꯨ ꯆꯦꯛꯀꯣꯟ ꯌꯨꯊ ꯀ꯭ꯂꯕ ꯑꯃꯗꯤ ꯔꯦꯁꯤꯗꯦꯟꯠꯁ ꯋꯦꯜꯐꯤꯌꯔ ꯑꯦꯁꯣꯁꯤꯌꯦꯁꯟ ꯋꯥꯡꯈꯩ ꯈꯨꯅꯧ ꯂꯨꯞ ꯑꯅꯤꯁꯤ ꯄꯨꯟꯅ ꯈꯟꯅꯔꯕ ꯃꯇꯨꯡꯗ ꯂꯝꯕꯤ ꯊꯤꯡꯕꯒꯤ ꯈꯣꯡꯖꯪꯁꯤ ꯆꯪꯁꯤꯜꯂꯛꯄꯅꯤ ꯍꯥꯏꯅ ꯐꯣꯡꯗꯣꯛꯈꯤ꯫ ꯃꯍꯥꯛꯅ ꯃꯈꯥ ꯇꯥꯅ ꯍꯥꯏ, ꯂꯩꯉꯥꯛꯅ ꯑꯊꯨꯕ ꯃꯇꯝꯗ ꯂꯝꯕꯤ ꯑꯁꯤ ꯁꯦꯝꯕꯤꯕꯒ ꯂꯣꯏꯅꯅ ꯍꯥꯟꯅ ꯏꯁꯤꯡ ꯆꯦꯟꯐꯝ ꯑꯣꯏꯅ ꯂꯩꯔꯝꯂꯤꯕ ꯈꯣꯡ ꯑꯁꯤ ꯃꯄꯨꯡ ꯐꯥꯅ ꯏꯁꯤꯡ ꯆꯦꯟꯕ ꯉꯝꯅꯕ ꯁꯦꯝꯕꯤꯌꯨ꯫ ꯂꯝꯕꯤ ꯁꯦꯝꯕ ꯍꯧꯗ꯭ꯔꯤꯕ ꯐꯥꯎꯕ ꯈꯣꯡꯖꯪ ꯍꯟꯗꯣꯛꯂꯣꯏ ꯍꯥꯏꯅꯁꯨ ꯐꯣꯡꯗꯣꯔꯛꯏ ꯍꯥꯏꯅꯁꯨ ꯄꯥꯎꯁꯤꯗ ꯃꯈꯥ ꯇꯥꯔꯤ꯫ ꯇꯦꯟꯇꯛꯄ ꯄꯥꯎ ꯑꯃꯅ, NIT ꯃꯅꯤꯄꯨꯔꯒꯤ ꯃꯍꯩꯔꯣꯏ ꯑꯅꯤ ꯕꯦꯁ ꯗꯤꯖꯥꯏꯟ ꯑꯦꯋꯥꯔꯗ ꯐꯪꯂꯛꯂꯤ꯫ ꯕꯦꯡꯒꯂꯣꯔꯒꯤ ꯂꯤꯂꯥ ꯄꯦꯂꯦꯁꯇ ꯄꯥꯡꯊꯣꯛꯈꯤꯕ 38ꯁꯨꯕ International Conference on VLSI Design 2025ꯇ NIT ꯃꯅꯤꯄꯨꯔꯒꯤ Electronics and Communication Departmentꯀꯤ ꯃꯍꯩꯔꯣꯏ ꯑꯅꯤ ꯕꯥꯃꯦ ꯆꯟꯗꯝ ꯑꯃꯁꯨꯡ ꯀꯣꯔꯧꯉꯥꯟꯕꯤ ꯀꯥꯡꯖꯝꯅꯤꯗ ꯕꯦꯁ ꯗꯤꯖꯥꯏꯟ ꯑꯦꯋꯥꯔꯗ ꯄꯤꯔꯛꯂꯤ꯫ AM62A ARM based application processor ꯁꯤꯖꯤꯟꯅꯗꯨꯅ ꯇꯨ ꯋꯤꯂꯔꯁ ꯚꯤꯍꯤꯀꯜꯒ ꯍꯦꯜꯃꯦꯠ ꯗꯤꯇꯦꯛꯁꯟ ꯁꯤꯁꯇꯦꯝ ꯑꯃ ꯃꯥꯏ ꯄꯥꯛꯅ ꯗꯤꯕꯂꯞ ꯇꯧꯕꯒꯤꯗꯃꯛ ꯃꯈꯣꯏ ꯑꯅꯤꯗ ꯕꯦꯁ ꯗꯤꯖꯥꯏꯟ ꯑꯦꯋꯥꯔꯗ ꯑꯗꯨ ꯄꯤꯔꯛꯈꯤꯕꯅꯤ꯫ ꯄ꯭ꯔꯣꯐꯦꯁꯔ ꯑꯍꯩꯕꯝ ꯗꯤꯅꯃꯅꯤ ꯑꯃꯁꯨꯡ ꯗꯣꯛꯇꯔ ꯋꯥꯡꯈꯩꯔꯥꯛꯄꯝ ꯕꯟꯗꯅꯥ ꯑꯅꯤꯒꯤ ꯒꯥꯏꯗ ꯃꯈꯥꯗ ꯍꯦꯜꯃꯦꯠ ꯑꯗꯨ ꯗꯤꯕꯂꯞ ꯇꯧꯈꯤꯕꯅꯤ ꯍꯥꯏꯔꯤ꯫ ꯒꯥꯔꯤ ꯃꯆꯥ ꯊꯧꯕꯁꯤꯡꯅ ꯍꯦꯜꯃꯦꯠ ꯎꯞꯇꯅ ꯒꯥꯔꯤ ꯊꯧꯕꯒꯤ ꯍꯩꯅꯕꯤ ꯂꯩꯔꯤꯕ ꯑꯁꯤ ꯂꯩꯍꯟꯗꯅꯕ ꯔꯣꯗ ꯁꯦꯐꯇꯤꯒꯤ ꯄꯥꯟꯗꯝꯗ ꯑꯅꯧꯕ ꯗꯤꯕꯂꯞ ꯇꯧꯔꯤꯕ ꯍꯦꯜꯃꯦꯠ ꯑꯗꯨ ꯀꯔꯤꯒꯨꯝꯕ ꯎꯞꯇꯕ ꯇꯥꯔꯕꯗꯤ ꯒꯥꯔꯤ ꯑꯗꯨꯒꯤ ꯁ꯭ꯇꯥꯔꯠ ꯍꯧꯕ ꯉꯝꯂꯣꯏ꯫ ꯄ꯭ꯔꯣꯐꯦꯁꯔ ꯑꯅꯤ ꯑꯃꯗꯤ ꯃꯍꯩꯔꯣꯏ ꯑꯅꯤꯕꯨ NIT ꯃꯅꯤꯄꯨꯔꯒꯤ ꯗꯥꯏꯔꯦꯛꯇꯔ ꯄ꯭ꯔꯣꯐꯦꯁꯔ ꯁꯣꯃꯥꯏꯖꯨꯂꯥ ꯐꯦꯀꯜꯇꯤ ꯑꯃꯗꯤ ꯁ꯭ꯇꯥꯐꯁꯤꯡꯅ ꯊꯥꯒꯠꯄ ꯐꯣꯡꯗꯣꯔꯛꯂꯤ ꯍꯥꯏꯅꯁꯨ ꯄꯥꯎꯁꯤꯗ ꯃꯈꯥ ꯇꯥꯅ ꯄꯜꯂꯛꯂꯤ꯫ ꯑꯗꯣ ꯇꯦꯟꯇꯛꯅ ꯁꯨꯝꯅ ꯃꯌꯥꯝꯗ ꯊꯝꯖꯔꯝꯒꯦ꯫ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫